ꯍꯧꯖꯤꯛꯀꯤ ꯂꯥꯛꯏꯕ ꯄꯣꯠ ꯃꯌꯥꯝꯁꯤ KNF-B ꯌꯥꯎꯕꯒꯤ ꯀꯣꯏꯁꯟꯁꯤꯅꯦꯕ ꯌꯥꯝ ꯂꯨꯔꯤꯁꯦ꯫ ꯁꯤꯒꯤ ꯄꯣꯠꯁꯤꯅꯦꯕ꯫ ꯁ꯭ꯋꯥꯏꯗ ꯃꯩ ꯊꯥꯅꯕꯗꯨꯗꯤ ꯑꯩꯈꯣꯏ ꯃꯅꯨꯡꯒꯤ ꯁꯥꯎꯅꯔꯕꯅꯤꯅ ꯈꯔ ꯃꯩ ꯊꯥꯅꯔꯦꯀꯣ꯫ ꯃꯩ ꯊꯥꯅꯔꯕꯅꯤꯅ ꯑꯃꯒ ꯑꯃꯒ ꯁꯤꯅ ꯆꯨꯝꯃꯤ, ꯁꯤꯅ ꯂꯥꯜꯂꯤ ꯍꯥꯏꯕꯗꯨꯅ ꯀꯣꯟꯅꯒꯤ ꯂꯥꯛꯀꯗꯣꯏꯅꯦꯕ꯫ ꯃꯩ ꯊꯥꯅꯕꯒꯤ ꯀꯣꯏꯁꯟꯗ ꯑꯩꯈꯣꯏꯅ ꯍꯧꯖꯤꯛ ꯍꯥꯏꯖꯩꯁꯤꯗꯤ ꯃ꯭ꯌꯥꯟꯃꯥꯔꯗ ꯆꯪꯉꯒ KNF-B ꯌꯥꯎꯕꯁꯤ ꯊꯥꯔꯛꯄꯁꯤꯗ ꯚꯥꯔꯠ ꯁꯔꯀꯥꯔꯅ ꯀꯩꯗꯧꯕꯩ ꯇꯨꯃꯤꯟ ꯂꯩꯅꯣ ꯍꯥꯏꯕꯅꯦꯕ꯫ ꯑꯗꯩ ꯃꯅꯤꯄꯨꯔ ꯒꯣꯔꯃꯦꯟꯅ ꯁꯤꯗ ꯃꯇꯦꯡ ꯄꯨꯊꯣꯛꯇ꯭ꯔꯤꯁꯦ ꯀꯔꯤꯒꯤꯅꯣ? ꯍꯥꯏꯐꯝ ꯊꯣꯛꯄꯗ ꯍꯥꯏꯒ ꯇꯥꯔꯦ, ꯗꯤꯜꯂꯤ ꯌꯧꯅꯕ ꯌꯥꯔꯦ ꯉꯁꯥꯏꯅ꯫ ꯉꯔꯥꯡꯅ ꯌꯧꯅꯕ ꯌꯥꯔꯦꯀꯣ꯫ ꯉꯔꯥꯡ ꯃꯩ ꯊꯥꯅꯕꯗ ꯃꯅꯤꯄꯨꯔꯒꯤ ꯑꯈꯟꯅꯕ ꯇꯤꯝ ꯑꯃ, ꯑꯩꯈꯣꯏꯒꯤ ꯑꯣꯐꯤꯁꯤꯌꯦꯜ ꯇꯤꯝ ꯑꯃ, ꯍꯣꯝꯒꯤ ꯑꯣꯏꯕ ꯌꯥꯏ, ꯅꯠꯇ꯭ꯔꯒ MLAꯒꯤ ꯇꯤꯝ ꯑꯃ ꯑꯣꯏꯕ ꯌꯥꯏꯀꯣ, ꯒꯣꯔꯃꯦꯟꯒꯤ ꯇꯤꯝ ꯑꯃ ꯊꯥꯔꯒ ꯁꯨꯃꯥꯏ ꯁꯨꯃꯥꯏꯅ ꯇꯧꯔꯦ, KNF-B ꯑꯁꯣꯝꯗ ꯌꯥꯎꯅ ꯂꯥꯟꯗꯥꯁꯜꯂꯛꯄꯒꯤ ꯐꯤꯕꯝ ꯌꯥꯎꯔꯦ, ꯃꯁꯤ ꯀꯃꯥꯏꯅ ꯇꯧꯁꯤꯒꯦ ꯍꯥꯏꯕꯅꯆꯤꯡꯕꯗꯨ ꯃꯗꯨꯒꯤ ꯇꯥꯡꯀꯛꯇꯨ ꯌꯧꯅ ꯒꯣꯔꯃꯦꯟꯅ, ꯃꯅꯤꯄꯨꯔ ꯒꯣꯔꯃꯦꯟꯅ ꯃꯗꯨꯒꯤ ꯏꯅꯤꯁꯤꯌꯦꯇꯤꯞ ꯂꯧꯗ꯭ꯔꯤꯁꯦ ꯀꯔꯤꯒꯤꯅꯣ ꯍꯥꯏꯕꯅꯦꯕ꯫ ꯃꯅꯨꯡꯒꯤ ꯈꯟꯅꯕꯗꯨꯅ ꯁꯤꯗ ꯑꯩꯈꯣꯏ ꯃꯆꯦꯟꯒꯤ ꯋꯥꯔꯤ ꯑꯃ ꯁꯥꯟꯅꯔꯒ ꯁꯤꯗ ꯁꯤꯒꯤꯅ ꯁꯤꯒꯤ ꯑꯦꯔꯦꯟꯖꯃꯦꯟ, ꯁꯦꯀꯨꯔꯤꯇꯤ ꯑꯦꯔꯦꯟꯖꯃꯦꯟ ꯑꯃ ꯇꯧꯒꯗꯕꯅꯤꯗꯅ꯫ ꯁꯤꯒꯤ ꯄꯣꯠꯇꯨꯒꯤ ꯃꯇꯨꯡ ꯏꯟꯅ ꯒꯣꯔꯃꯦꯟ ꯑꯣꯐ ꯏꯟꯗꯤꯌꯥꯅ ꯇꯧꯐꯝ ꯊꯣꯛꯄꯗꯣ꯫ ꯄꯍꯜꯒꯥꯝ ꯇꯦꯔꯣꯔꯤꯁ ꯑꯦꯇꯦꯛ ꯇꯧꯕꯗ ꯒꯣꯔꯃꯦꯟ ꯑꯣꯐ ꯏꯟꯗꯤꯌꯥꯅ ꯀ꯭ꯔꯣꯁ ꯂꯥꯟꯊꯣꯛ, ꯕꯣꯔꯗꯔ ꯂꯥꯟꯊꯣꯛꯑꯒ ꯊꯣꯝꯃꯤꯗꯨꯗꯤ, ꯀꯩꯅꯣꯒꯤ, ꯑꯩꯈꯣꯏꯒꯤ ꯇꯦꯔꯣꯔꯤꯁꯁꯤꯡꯒꯤ ꯂꯩꯐꯝ ꯍꯥꯏꯠ ꯑꯥꯎꯠ ꯃꯌꯥꯝ ꯊꯨꯒꯥꯏꯗꯅ ꯈꯣꯠꯇꯅ ꯇꯧꯔꯤꯗꯨꯗꯤ꯫ ꯍꯥꯏꯗꯤ ꯄꯍꯜꯒꯥꯝꯗ ꯀꯩꯅꯣꯅ, ꯄꯥꯀꯤꯁꯇꯥꯟꯒꯤ ꯕꯦꯛ ꯇꯧꯕ ꯇꯦꯔꯣꯔꯤꯁꯁꯤꯡꯅ ꯑꯩꯈꯣꯏ ꯑꯦꯇꯦꯛ ꯇꯧꯔꯝꯃꯦ ꯍꯥꯏꯕꯒꯤ ꯄꯥꯎꯈꯨꯝꯗꯅꯦꯕ ꯄꯥꯀꯤꯁꯇꯥꯟꯒꯤ ꯕꯥꯎꯟꯗꯔꯤꯗ ꯄꯥꯀꯤꯁꯇꯥꯟꯒꯤ ꯉꯝꯈꯩ ꯂꯥꯟꯁꯤꯜꯂꯒ ꯏꯟꯗꯤꯌꯥ ꯒꯣꯔꯃꯦꯟ ꯊꯣꯝꯃꯨꯏꯗꯨꯅꯦꯕ꯫ ꯑꯩꯈꯣꯏ ꯀꯣꯇꯨꯒꯤ ꯑꯜꯇꯤꯃꯦꯇꯝ ꯑꯃ ꯍꯥꯏꯕꯤꯕꯗꯣ, ꯀꯣꯇꯨꯒꯤꯕꯨ ꯑꯣꯏꯔꯣ, ITLFꯀꯤꯕꯨ ꯑꯣꯏꯔꯣ, ꯑꯗꯒꯤ KZCꯒꯤꯕꯨ ꯑꯣꯏꯔꯣ, ꯑꯗꯒꯤ ꯃꯣꯏꯒꯤ ꯑꯦꯅꯤ ꯑꯃ, ꯃꯣꯏꯔꯣꯝꯗ ꯊꯣꯛꯂꯛꯄ ꯑꯩꯈꯣꯏꯒꯤ ꯁ꯭ꯇꯦꯠꯃꯦꯟ ꯃꯌꯥꯝꯁꯦ ꯑꯩꯈꯣꯏ ꯅꯩꯅꯕ ꯉꯝꯗ꯭ꯔꯦ꯫ ꯑꯃꯠꯇ ꯁꯦꯜꯐ ꯀꯟꯇ꯭ꯔꯥꯗꯤꯛ ꯑꯣꯏꯕꯅꯤ ꯈꯪꯗꯦ, ꯑꯗꯒꯤ ꯑꯃꯒ ꯑꯃꯒ ꯃꯑꯣꯡ ꯇꯥꯗꯕꯅꯤ ꯈꯪꯗꯦ, ꯉꯥꯏꯍꯥꯛ ꯂꯩꯒ ꯑꯃꯨꯛ ꯍꯣꯡꯕꯅꯤ ꯈꯪꯗꯦꯀꯣ꯫ ꯄꯪꯍꯣꯡ ꯍꯣꯡꯕꯅꯤ, ꯑꯩꯈꯣꯏ ꯀꯃꯥꯏꯅ ꯑꯥꯔꯊ ꯍꯟꯗꯣꯏꯅꯣ ꯈꯪꯗ꯭ꯔꯦ ꯃꯣꯏꯒꯤ ꯇꯧꯕꯁꯦ꯫ ꯑꯗꯒꯤ ꯀꯔꯤ ꯍꯥꯏꯖꯩꯅꯣ ꯈꯪꯗꯕ, ꯃꯣꯏ ꯃꯁꯥꯒꯤ ꯁꯦꯜꯐ ꯀꯟꯇ꯭ꯔꯥꯗꯤꯛ ꯑꯣꯏꯕ, ꯑꯗꯩ ꯂꯨꯞꯀꯤ ꯑꯣꯔꯒꯅꯥꯏꯖꯦꯁꯟꯒꯤ ꯂꯦꯚꯦꯜꯗ ꯉꯥꯡꯒꯗꯕ ꯋꯥ, ꯉꯥꯡꯉꯣꯏꯗꯕ ꯋꯥ ꯀꯣ꯫ ꯑꯩꯈꯣꯏ ꯌꯨ ꯉꯥꯎꯕꯅꯒ ꯑꯩꯈꯣꯏ ꯍꯣꯇꯦꯜ ꯃꯅꯨꯡꯗ ꯌꯨ ꯊꯛꯐꯝꯗ ꯚꯦꯟꯗꯔꯗ ꯉꯥꯡꯒꯗꯕ, ꯂꯩꯔꯛ ꯈꯨꯂꯛꯇ ꯉꯥꯡꯒꯗꯕꯒꯤ ꯃꯑꯣꯡꯒꯁꯨ ꯑꯗꯨꯝ ꯇꯧꯕꯀꯣ꯫ ꯑꯗꯨꯝꯕ ꯍꯥꯏꯗꯤ ꯑꯗꯨꯒꯤ ꯊꯥꯛꯇ ꯍꯟꯊꯔꯛꯄꯒꯤ ꯄꯣꯏꯟꯠꯁꯤꯡꯁꯨ ꯑꯗꯨꯝ ꯌꯥꯎꯋꯦ ꯃꯣꯏ ꯉꯥꯡꯕꯗ꯫ ꯑꯗꯨꯅ ꯃꯣꯏꯒꯤ ꯋꯥꯁꯦ ꯌꯥꯝ ꯅꯩꯅꯕꯒꯤꯁꯤ ꯑꯩꯈꯣꯏ ꯉꯝꯗ꯭ꯔꯦ꯫ ꯉꯥꯏꯍꯥꯛ ꯂꯩꯔ ꯑꯃ ꯊꯣꯛꯀꯅꯤ, ꯉꯥꯏꯍꯥꯛ ꯂꯩꯔ ꯑꯃ ꯊꯣꯛꯀꯅꯤ, ꯉꯥꯏꯍꯥꯛ ꯂꯩꯔ ꯑꯃ ꯊꯣꯛꯀꯅꯤ꯫ ꯑꯗꯨꯅ ꯃꯣꯏꯒꯤ ꯄ꯭ꯔꯦꯁ ꯁ꯭ꯇꯦꯠꯃꯦꯟꯁꯤꯡꯁꯦ ꯑꯩꯈꯣꯏ ꯄꯥꯕꯗ ꯄꯥꯐꯝ ꯈꯪꯗ꯭ꯔꯦ, ꯑꯥꯔꯊ ꯍꯟꯐꯝ ꯈꯪꯉꯛꯇ꯭ꯔꯦꯕ ꯃꯌꯥꯝꯗꯣ꯫ ꯀꯔꯤ ꯍꯥꯏ ꯂꯧꯗꯣꯏꯅꯣꯁꯦ ꯃꯄꯨꯝꯗ꯫ ꯁꯤꯃ ꯂꯩꯔꯦ꯫ ꯑꯗꯨꯒ ꯍꯧꯖꯤꯛꯇ ꯂꯩꯕꯁꯤ ꯀꯩꯅꯣꯅꯤ, ꯍꯧꯖꯤꯛꯀꯤ ꯂꯩꯕ ꯉꯁꯤꯒꯤ ꯑꯩꯈꯣꯏꯒꯤ ꯈꯟꯅ ꯅꯩꯅꯕꯒꯤ ꯀꯩꯅꯣꯗꯁꯨ ꯇꯣꯄꯤꯛꯁꯤꯒꯤ ꯑꯣꯏꯕꯤꯔꯤꯕꯀꯣ, ꯅꯥꯒꯥꯒꯤ ꯈꯨꯜ ꯑꯅꯤ ꯑꯃꯗꯤ ꯀꯨꯀꯤꯒꯤ ꯈꯨꯜ ꯑꯃ ꯃꯩ ꯊꯥꯅꯕ, ꯚꯦꯔꯤ ꯔꯤꯁꯦꯟꯠꯂꯤ ꯉꯔꯥꯡ ꯀꯣ, ꯁꯤ ꯊꯥꯅꯕꯅꯦꯕ꯫ ꯑꯗꯩ ꯉꯁꯤꯁꯨ ꯑꯃꯨꯛ ꯊꯥꯔꯦ꯫ ꯂꯩꯀꯣꯠ, ꯅꯣꯅꯦꯗ ꯂꯩꯕ ꯂꯩꯀꯣꯠ ꯑꯅ ꯑꯃꯁꯨ ꯑꯃꯨꯛ ꯉꯁꯤ ꯑꯃꯨꯛ ꯀꯨꯀꯤ ꯚꯤꯂꯦꯖꯅꯤ ꯁꯤ ꯊꯥꯔꯦ꯫ ꯑꯗꯩ ꯉꯔꯥꯡꯗꯩ ꯉꯁꯤ ꯐꯥꯎꯗ ꯃꯩ ꯊꯥꯅꯩꯁꯤ ꯅꯥꯒꯥꯒꯤ ꯈꯨꯜ ꯑꯅꯤ, ꯀꯨꯀꯤ ꯈꯨꯜ ꯑꯅꯤꯅꯦꯕ ꯊꯥꯅꯩꯁꯦ꯫ ꯑꯁꯤꯗꯩꯗ ꯂꯩꯔꯤꯕ ꯋꯥꯐꯝꯁꯤꯗ ꯑꯃꯈꯛ ꯌꯦꯡꯗꯣꯏꯁꯤ, ꯍꯣꯏ, ꯌꯨꯝ ꯃꯩ ꯊꯥꯅꯕ, ꯁꯥꯎꯅꯕ, ꯈꯨꯜ ꯑꯃ ꯈꯨꯜ ꯑꯃ ꯈꯟꯅꯕ, ꯄ꯭ꯔꯖꯥ ꯑꯃꯒ ꯄ꯭ꯔꯖꯥ ꯑꯃ ꯈꯟꯅꯕꯗꯨꯅ ꯑꯃꯅꯦꯗꯀꯣ꯫ ꯍꯥꯏꯗꯤ ꯍꯧꯖꯤꯛꯀꯤ ꯉꯔꯥꯡꯒꯤꯗ ꯃꯩ ꯊꯥꯔꯤꯕ ꯀꯣꯡꯈꯥꯡ ꯊꯅꯥꯒꯤꯗ ꯊꯥꯔꯤꯕ, ꯑꯗꯩ ꯑꯃꯅ ꯑꯩꯈꯣꯏꯒꯤ ꯁꯪꯀꯥꯔꯣꯛ ꯍꯥꯏꯁꯦ, ꯁꯤꯗ ꯉꯔꯥꯡ ꯃꯩ ꯊꯥꯔꯤꯁꯦ, ꯍꯥꯟꯅꯅ ꯃꯩ ꯊꯥꯈ꯭ꯔꯕ, ꯍꯥꯏꯗꯤ KNA-B ꯌꯥꯎꯔꯒ ꯃ꯭ꯌꯥꯟꯃꯥꯔꯔꯣꯝꯗꯒꯤ ꯆꯪꯁꯤꯜꯂꯒ ꯁꯣꯝꯗ ꯀ꯭ꯔꯣꯁ ꯕꯣꯔꯗꯔ ꯇꯦꯔꯣꯔꯤꯖꯝꯒꯤ ꯊꯧꯑꯣꯡꯗ ꯍꯥꯏꯇꯥꯔꯦ, ꯃꯩ ꯊꯥꯈꯤꯕ ꯅꯥꯝꯂꯤ ꯋꯥꯡꯂꯤ, ꯑꯗꯒꯤ ꯖꯦꯠ ꯆꯣꯔꯣꯛ ꯍꯥꯏꯔꯤꯕ ꯍꯥꯟꯅ ꯃꯩ ꯊꯥꯈꯤꯕ ꯃꯐꯝꯁꯦ, ꯃꯁꯤꯒ ꯉꯔꯥꯡ ꯃꯩ ꯊꯥꯔꯤꯕ ꯀꯣꯡꯈꯥꯡ ꯊꯅꯥꯒꯤ ꯖꯒꯥ, ꯑꯗꯒꯤꯗꯤ ꯁꯪꯀꯥꯔꯣꯛ ꯍꯥꯏꯔꯤꯕ ꯖꯒꯥꯁꯤꯒ ꯂꯥꯞꯅꯔꯤꯁꯦ, ꯍꯥꯟꯅꯒꯤ ꯅꯥꯝꯂꯤ ꯋꯥꯡꯂꯤ ꯖꯦꯠ ꯆꯣꯔꯣꯛꯒ ꯊꯥꯞꯅꯔꯤꯁꯦ ꯀꯤꯂꯣꯃꯤꯇꯔ 9ꯗꯒꯤꯅ 15 ꯐꯥꯎꯒꯤ ꯖꯒꯥꯅꯦꯕ꯫ ꯍꯥꯏꯗꯤ ꯍꯥꯟꯅ ꯅꯥꯝꯂꯤ ꯋꯥꯡꯂꯤ ꯖꯦꯠ ꯆꯣꯔꯣꯛꯁꯦ ꯃꯩ ꯊꯥꯔꯝꯃꯕꯅꯤꯀꯣ꯫ ꯃꯗꯒꯤ ꯑꯃꯨꯛ ꯍꯧꯖꯤꯛ ꯑꯃꯨꯛ ꯉꯔꯥꯡ ꯊꯥꯔꯤꯕ ꯀꯣꯡꯈꯥꯡ ꯊꯅꯥꯒ ꯁꯪꯀꯥꯔꯣꯛ ꯊꯥꯔꯤꯕ ꯁ꯭ꯋꯥꯏꯐꯥꯎꯁꯤꯅ ꯑꯅꯤꯁꯦ ꯍꯥꯏꯇꯥꯔꯦ꯫ ꯍꯥꯏꯔꯤꯕ ꯈꯨꯜ ꯍꯥꯟꯅ ꯃꯩ ꯊꯥꯈꯤꯕ ꯃꯐꯝꯗꯨꯒꯗꯤ ꯀꯤꯂꯣꯃꯤꯇꯔ 9ꯗꯒꯤ 15 ꯐꯥꯎꯒꯤ ꯆꯥꯡꯗ ꯂꯩꯕ ꯃꯐꯝꯅꯦꯕ꯫ ꯁꯤꯗ ꯃꯩ ꯊꯥꯔꯛꯏꯅꯦ꯫ ꯁꯤꯗ ꯃꯩ ꯊꯥꯕꯗ ꯃꯣꯏ ꯃꯅꯤꯄꯨꯔ ꯃꯅꯨꯡꯗ ꯂꯩꯅꯕ ꯀꯨꯀꯤꯁꯤꯡꯗꯨꯒ ꯅꯥꯒꯥꯁꯤꯡ ꯃꯩ ꯊꯥꯅꯕꯒꯤ ꯋꯥꯐꯝ ꯅꯠꯇꯕ ꯑꯃ ꯌꯥꯎꯔꯛꯄꯅꯦ, ꯋꯥꯐꯝ ꯑꯃ ꯌꯥꯎꯔꯛꯄꯅꯦꯕ꯫ ꯑꯩꯈꯣꯏꯒꯤ ꯃ꯭ꯌꯥꯟꯃꯥꯔꯔꯣꯝꯗ ꯂꯩꯕ, ꯃ꯭ꯌꯥꯟꯃꯥꯔꯔꯣꯝꯗ ꯕꯦꯁ ꯇꯧꯕ, ꯃ꯭ꯌꯥꯟꯃꯥꯔꯔꯣꯝꯗ ꯈꯨꯜꯂꯤꯡꯕ ꯑꯗꯨꯒꯨꯝꯕ KNF-B ꯍꯥꯏꯁꯦ, ꯀꯨꯀꯤ ꯅꯦꯁꯅꯦꯜ ꯐ꯭ꯔꯟꯠ ꯕꯔꯃꯥꯒꯤ ꯀꯥꯡꯕꯨꯁꯤꯡꯁꯤ ꯌꯥꯎꯅ ꯃꯗꯨꯅ ꯃꯄꯨꯡ ꯑꯣꯏꯔꯒ ꯃꯩ ꯊꯥꯔꯛꯄꯒꯤ ꯋꯥꯐꯝ ꯑꯃ ꯂꯥꯛꯄꯗꯅꯦꯕ ꯀ꯭ꯔꯣꯁ ꯕꯣꯔꯗꯔ ꯇꯦꯔꯣꯔꯤꯖꯝꯒꯤ ꯋꯥꯐꯝ ꯑꯃ ꯂꯥꯛꯏꯁꯦ꯫ ꯁꯨꯃꯥꯏꯅ ꯀ꯭ꯔꯣꯁ ꯕꯣꯔꯗꯔ ꯇꯦꯔꯣꯔꯤꯖꯝꯒꯤ ꯋꯥꯐꯝ ꯑꯃ ꯂꯥꯛꯄꯗ ꯑꯩꯈꯣꯏꯒꯤ ꯃꯅꯤꯄꯨꯔ ꯒꯣꯔꯃꯦꯟꯅ ꯑꯃꯗꯤ ꯚꯥꯔꯠ ꯒꯣꯔꯃꯦꯟꯅ, ꯏꯟꯗꯤꯌꯥ ꯒꯣꯔꯃꯦꯟꯅ ꯀꯔꯤꯒꯤ ꯇꯨꯃꯤꯟ ꯂꯩꯕꯅꯣꯕ? ꯄꯥꯀꯤꯁꯇꯥꯟ ꯂꯣꯝꯗꯒꯤ ꯂꯦꯞꯄꯒ ꯑꯩꯈꯣꯏ ꯀ꯭ꯔꯣꯁ ꯕꯣꯔꯗꯔ ꯇꯦꯔꯣꯔꯤꯖꯝꯒꯤ ꯋꯥꯐꯝ ꯅꯠꯇꯕ, ꯑꯩꯈꯣꯏꯒꯤ ꯕꯣꯔꯗꯔꯗ ꯍꯛꯊꯤ ꯈꯟꯕꯗ ꯄꯥꯀꯤꯁꯇꯥꯟ ꯂꯣꯝꯒꯤ ꯀꯥꯡꯕꯨꯅ ꯇꯦꯔꯣꯔꯤꯁꯅ ꯍꯥꯏꯒꯗ꯭ꯔꯥ, ꯄꯥꯀꯤꯁꯇꯥꯟꯒꯤ ꯏꯟꯇ꯭ꯔꯨꯗꯔꯁꯤꯡꯁꯤꯅ ꯍꯥꯏꯒꯗ꯭ꯔꯥ, ꯅꯠꯇ꯭ꯔꯒ ꯄꯥꯀꯤꯁꯇꯥꯟꯒꯤ ꯀꯔꯤꯅꯣ, ꯀꯅꯥꯅꯣꯝ ꯁꯤꯐꯥꯏꯁꯤꯡꯅ ꯍꯥꯏꯒꯗ꯭ꯔꯥꯀꯣ, ꯍꯛꯊꯤ ꯈꯟꯕꯗ ꯁꯣꯝꯗ ꯚꯥꯔꯠꯀꯤ ꯂꯥꯟꯃꯤ ꯄꯨꯝꯅꯃꯛ ꯃꯤꯀꯨꯞ ꯅꯥꯍꯨꯝ ꯁꯤꯡꯅ ꯑꯦꯂꯥꯔꯠꯇ ꯂꯩꯌꯦꯕ꯫ ꯁꯤꯅꯤꯗ ꯑꯩꯈꯣꯏ ꯍꯥꯏꯖꯩꯁꯦ꯫ ꯑꯗꯨꯒ ꯁꯣꯝꯗꯅ ꯃꯅꯤꯄꯨꯔꯗꯅ ꯃ꯭ꯌꯥꯟꯃꯥꯔ, ꯃ꯭ꯌꯥꯟꯃꯥꯔꯁꯦ ꯄꯥꯀꯤꯁꯇꯥꯟꯒꯨꯝꯕ ꯂꯩꯕꯥꯛ ꯑꯃꯅꯦꯕ꯫ ꯑꯩꯈꯣꯏꯗꯤ ꯍꯥꯏꯗꯤ ꯑꯩꯈꯣꯏꯒꯤ ꯏꯟꯗꯤꯌꯥ ꯃꯅꯨꯡ ꯅꯠꯇꯦ ꯍꯥꯏꯕꯅꯤ, ꯏꯟꯗꯤꯌꯥꯗꯒꯤ ꯇꯣꯉꯥꯟꯕ, ꯃꯤꯒꯤꯁꯨ ꯇꯣꯉꯥꯟꯕ ꯂꯩꯕ ꯀꯟꯇ꯭ꯔꯤ ꯑꯃꯅꯦꯕ꯫ ꯁꯣꯝ ꯃ꯭ꯌꯥꯟꯃꯥꯔꯔꯣꯝꯗꯒꯤ ꯆꯪꯉꯒ ꯀ꯭ꯔꯣꯁ ꯕꯣꯔꯗꯔ ꯇꯦꯔꯣꯔꯤꯖꯝ ꯇꯧꯔꯒꯅ ꯈꯪꯖꯟ ꯎꯁꯟꯅꯗꯅ ꯚꯥꯔꯠ ꯁꯔꯀꯥꯔ ꯂꯩꯕ꯫ ꯑꯗꯨꯒ ꯄꯥꯀꯤꯁꯇꯥꯟꯔꯣꯝꯗꯒꯤꯅ ꯁꯣꯝꯗ ꯏꯟꯗꯤꯌꯥꯔꯣꯝꯗ, ꯄꯥꯀꯤꯁꯇꯥꯟꯔꯣꯝꯗ ꯍꯛꯊꯤꯅ ꯈꯟꯕꯗ ꯁꯣꯝꯗ ꯍꯦꯛꯇ ꯃꯤꯀꯨꯞ ꯅꯥꯍꯨꯝ ꯁꯤꯡꯅꯀꯣ, "ये पाकिस्तान का हाथ है" ꯍꯥꯏꯕꯅꯦ ꯃꯣꯏ ꯂꯣꯟꯗ꯫ ꯑꯩꯈꯣꯏ BJPꯒꯤ ꯅꯔꯦꯟꯗ꯭ꯔ ꯃꯣꯗꯤꯒꯤ ꯗꯥꯏꯂꯣꯛꯇꯗꯤꯀꯣ, ꯑꯁꯣꯝꯗꯒꯤ ꯅꯣꯡꯃꯩ ꯃꯔꯨ ꯑꯃ ꯀꯥꯞꯄꯛꯑꯕ ꯅꯠꯇ꯭ꯔꯒ ꯀꯩꯒꯨꯝꯕ ꯏꯔꯥꯡ ꯑꯃ ꯇꯧꯕ ꯏꯟꯗꯤꯌꯥ ꯃꯅꯨꯡꯗ, "ये पाकिस्तान का हाथ है" ꯍꯥꯏꯕꯅꯦꯕ꯫ ꯑꯩꯈꯣꯏꯅ ꯑꯃꯨꯛ ꯍꯥꯏꯖꯩꯅ, "ये ꯀꯩꯅꯣꯒꯤ ꯀꯩꯅꯣꯅꯦꯕ, ꯃ꯭ꯌꯥꯟꯃꯥꯔ ꯃꯆꯥꯁꯤꯡꯒꯤ ꯑꯩꯈꯣꯏꯒꯤ ꯍꯥꯠꯅꯦꯕ, ꯈꯨꯠꯅꯦꯕ ꯁꯤꯗ ꯇꯧꯔꯤꯁꯦꯀꯣ"꯫ ꯑꯗꯨ ꯑꯣꯏꯇꯥꯔꯗꯤ ꯁꯤꯒꯤꯗ ꯚꯥꯔꯠ ꯁꯔꯀꯥꯔꯅ ꯇꯨꯃꯤꯟꯅ ꯂꯩꯐꯝ ꯊꯣꯛꯄ꯭ꯔꯥ? KNF-B ꯌꯥꯎꯔꯦ꯫ ꯁ꯭ꯋꯥꯏꯗ ꯃꯁꯦꯟ ꯈꯟꯅꯖꯕꯗꯨꯅ ꯏꯟꯗꯤꯌꯥ ꯃꯅꯨꯡꯒꯤ ꯃꯥꯒꯤ ꯃꯅꯨꯡꯗ ꯈꯟꯅꯖꯕꯅꯤ, ꯃꯣꯏ ꯃꯁꯦꯟ ꯈꯟꯅꯖꯕꯅꯤ ꯍꯥꯏꯕꯒꯤ ꯄꯣꯠ ꯑꯃꯗ ꯉꯥꯏꯍꯥꯛꯇꯪꯕꯨ ꯈꯤꯇꯪꯕꯨ, ꯈꯤꯇꯪ ꯂꯥꯏꯊꯣꯛꯑ ꯂꯩꯔꯁꯦ꯫ ꯑꯗꯨ ꯂꯥꯏꯊꯣꯛꯄꯁꯨ ꯌꯥꯗꯦꯀꯣ, ꯑꯥꯏꯟꯒꯤ ꯃꯤꯠꯌꯦꯡꯗꯗꯤ꯫ ꯑꯗꯨꯅ ꯌꯨꯝ ꯃꯩ ꯊꯥꯅꯗꯅ ꯈꯣꯠꯅꯗꯅ ꯇꯧꯅꯔꯤ ꯃꯌꯥꯝꯁꯦ, ꯃꯁꯤꯗ ꯚꯥꯔꯠ ꯁꯔꯀꯥꯔꯅ ꯀꯔꯤꯒꯤꯗꯃꯛꯇ ꯁꯤꯗꯩꯗ ꯇꯨꯃꯤꯟꯅ ꯂꯩꯕꯅꯣ? ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤꯅ ꯀꯔꯤꯒꯤ ꯁꯤꯗꯩꯗ ꯌꯥꯝ ꯍꯦꯟꯅ ꯃꯤꯀꯨꯞ ꯅꯥꯍꯧꯅ ꯁꯤꯡꯅ ꯂꯩꯇꯕꯅꯣ? ꯀꯗꯒꯤ ꯕꯣꯔꯗꯔꯕꯨ ꯏꯔꯥꯏ ꯂꯥꯏꯅ ꯂꯥꯟꯖꯟꯅꯤꯡꯕ ꯃꯇꯝꯗ KNF-Bꯅ ꯑꯩꯈꯣꯏꯒꯤ ꯁꯣꯝꯗ ꯏꯟꯗꯤꯌꯥꯒꯤ ꯇꯦꯔꯤꯇꯣꯔꯤꯗ, ꯑꯩꯈꯣꯏ ꯃꯅꯤꯄꯨꯔꯒꯤ ꯁꯣꯏꯜꯗ ꯍꯥꯏꯇꯥꯔꯦꯀꯣ, ꯂꯥꯟꯖꯜꯂꯒ ꯍꯦꯛꯇ ꯑꯦꯇꯦꯛ ꯇꯧꯕ ꯌꯥ ꯇꯥꯔꯒꯗꯤ ꯏꯟꯗꯤꯌꯥꯒꯤ ꯅꯦꯁꯅꯦꯜ ꯁꯦꯀ꯭ꯌꯨꯔꯤꯇꯤꯁꯦ ꯀꯗꯥꯏꯗ ꯂꯩꯒꯦꯕ? ꯀꯔꯤꯒꯤꯗꯃꯛꯇ ꯏꯟꯗꯤꯌꯥꯅ ꯅꯦꯁꯅꯦꯜ ꯁꯦꯀ꯭ꯌꯨꯔꯤꯇꯤ ꯀꯝꯄ꯭ꯔꯃꯥꯏꯁ ꯇꯧꯔꯤꯅꯣꯕ? ꯑꯗꯨꯁꯨ ꯄꯤꯛꯈ꯭ꯔꯕ ꯂꯩꯕꯥꯛ ꯑꯃꯗ꯫ ꯑꯩꯈꯣꯏꯅ ꯍꯥꯏꯖꯅꯤꯡꯉꯤꯁꯤꯅ ꯕꯣꯔꯗꯔ ꯐꯦꯟꯁꯤꯡꯒꯤ ꯃꯇꯥꯡꯁꯨ ꯍꯦꯛꯇ ꯂꯥꯛꯄꯅꯦ ꯁꯤ ꯏꯟꯗꯤꯌꯥ ꯒꯣꯔꯃꯦꯟ ꯍꯥꯏꯁꯦ꯫ ꯄꯥꯀꯤꯁꯇꯥꯟ, ꯀꯩꯅꯣꯗ, ꯆꯩꯅꯥꯒ ꯊꯪꯅꯕꯗ ꯈꯨꯗꯝꯅꯤꯀꯣ, ꯕꯣꯔꯗꯔ ꯐꯦꯟꯁꯤꯡ ꯈꯥꯏ ꯍꯥꯏꯗꯤ ꯏꯟꯗꯤꯌꯥꯁꯦ ꯈꯔ ꯂꯦꯝꯃꯦꯕ, ꯈꯨꯠꯀꯟ ꯄꯥꯡꯒꯕ ꯂꯩꯕꯥꯛ ꯑꯃꯅꯦꯕ꯫ ꯄꯥꯀꯤꯁꯇꯥꯟꯁꯨ ꯈꯤꯇꯪ ꯏꯟꯗꯤꯌꯥꯒ ꯈꯔ ꯀꯟꯅ ꯃꯨꯛꯅꯕ ꯂꯩꯕꯥꯛꯅꯦ ꯍꯥꯏ, ꯃꯁꯤꯗꯁꯨ ꯕꯣꯔꯗꯔ ꯐꯦꯟꯁꯤꯡ ꯈꯥꯕꯒꯁꯦ ꯈꯔ ꯆꯥꯅꯩ ꯂꯧꯋꯦꯕ꯫ ꯃ꯭ꯌꯥꯟꯃꯥꯔ ꯍꯥꯏꯕ ꯏꯟꯗꯤꯌꯥꯒ ꯄꯥꯟꯅꯕꯗ ꯀꯔꯤꯁꯨ ꯅꯠꯇ꯭ꯔꯕ ꯂꯩꯕꯥꯛꯇꯨꯒ ꯊꯪꯅꯕꯗꯗꯤ ꯕꯣꯔꯗꯔ ꯐꯦꯟꯁꯤꯡ ꯈꯥꯕꯗ ꯌꯥꯝ ꯊꯋꯥꯏ ꯌꯥꯎꯅ ꯂꯩꯔꯤꯑꯕ꯫ ꯑꯗꯣ ꯈꯥꯔꯦꯗꯤ ꯕꯣꯔꯗꯔ ꯐꯦꯟꯁꯤꯡ ꯈꯥꯕꯒꯤ ꯊꯋꯥꯏꯗꯤ ꯌꯥꯎꯔꯦ꯫ ꯕꯣꯔꯗꯔ ꯐꯦꯟꯁꯤꯡ ꯂꯤꯁꯤꯡꯅ ꯈꯥꯔꯁꯨ ꯏꯟꯗꯤꯌꯥ ꯒꯣꯔꯃꯦꯟꯅ ꯕꯣꯔꯗꯔꯗ ꯀꯩꯒꯨꯝꯕ ꯊꯋꯥꯏ ꯊꯧꯁꯥ ꯏꯁꯥ ꯁꯥꯗꯕ ꯂꯩꯇꯥꯔꯒꯗꯤ ꯈꯥꯔꯤꯕ ꯐꯦꯟꯁꯤꯡ ꯀꯩꯅꯣꯗꯨ ꯇꯔꯥꯗꯣ ꯀꯛꯊꯠꯂ ꯆꯪꯉꯛꯀꯅꯤ, ꯍꯥꯏꯒꯠꯂ ꯆꯪꯉꯛꯀꯅꯦꯕ꯫ ꯑꯗꯨꯅ ꯍꯧꯖꯤꯛꯁꯨ ꯑꯩꯈꯣꯏ ꯅꯥꯝꯂꯤ ꯋꯥꯡꯂꯤ ꯖꯦꯠ ꯆꯣꯔꯣꯗ ꯍꯥꯟꯅ ꯑꯦꯇꯦꯛ ꯇꯧꯗꯅ ꯅꯥꯒꯥꯒꯤ ꯈꯨꯟ ꯌꯨꯝ ꯃꯌꯥꯝ ꯊꯥꯈ꯭ꯔ ꯃꯇꯨꯡꯗ ꯍꯧꯖꯤꯛ ꯑꯃꯨꯛ ꯀꯣꯡꯈꯥꯡ ꯊꯥꯅꯥꯒ ꯑꯩꯈꯣꯏꯒꯤ ꯁꯪꯀꯥꯔꯣꯛꯇ ꯑꯃꯨꯛ ꯃꯩ ꯊꯥꯅꯔꯦꯕ꯫ ꯃꯩ ꯑꯃꯨꯛꯁꯨ ꯊꯥꯔꯛꯏꯅꯤ, ꯁꯤ ꯅꯥꯒꯥ ꯈꯨꯟꯅꯦꯕꯀꯣ꯫ ꯍꯣꯏ, ꯅꯥꯒꯥꯒꯤ ꯀꯥꯡꯕꯨꯅꯁꯨ ꯀꯨꯀꯤꯒꯤ ꯌꯨꯝ ꯃꯩ ꯊꯥꯕ ꯈꯣꯠꯄ ꯌꯥꯎꯋꯦꯕ꯫ ꯍꯥꯏꯔꯤꯕ ꯅꯥꯒꯥꯁꯤꯡꯗꯨꯗꯤ ꯃ꯭ꯌꯥꯟꯃꯥꯔꯒꯤ ꯅꯥꯒꯥꯗꯤ ꯑꯣꯏꯔꯝꯃꯣꯏꯕ, ꯁꯝꯅ ꯍꯥꯏꯔꯕꯗ꯫ ꯑꯗꯨ ꯉꯁꯤꯁꯨ ꯑꯃꯨꯛ ꯑꯩꯈꯣꯏꯒꯤ ꯅꯣꯅꯦꯒꯤꯗ ꯂꯩꯕ ꯂꯩꯀꯣꯠ ꯍꯥꯏꯕ ꯃꯐꯝꯁꯤꯗ ꯑꯃꯨꯛ, ꯀꯩꯅꯣ, ꯅꯣꯅꯦ ꯗꯤꯁꯇ꯭ꯔꯤꯛꯇ ꯂꯩꯕꯀꯣ, ꯉꯁꯤꯁꯨ ꯑꯃꯨꯛ ꯅꯥꯒꯥꯁꯤꯡꯅ ꯃꯩ ꯊꯥꯔꯝꯃꯦꯅ ꯀꯨꯀꯤꯁꯤꯡꯅ ꯃꯣꯏꯅ ꯁꯣꯁꯤꯌꯦꯜ ꯃꯦꯗꯤꯌꯥꯗ ꯀꯩꯀꯩ ꯌꯥꯝ ꯊꯥꯒꯠꯂꯤꯀꯣ꯫ ꯂꯩꯀꯣꯠ ꯍꯥꯏꯁꯤ ꯃꯐꯝ ꯌꯥꯝ ꯂꯩꯕꯅꯤ꯫ ꯃꯣꯏꯒꯤ ꯁꯕ ꯗꯤꯕꯤꯖꯟ ꯑꯌꯥꯝꯕ, ꯗꯤꯁꯇ꯭ꯔꯤꯛ ꯑꯌꯥꯝꯕꯗ ꯂꯩꯀꯣꯠ, ꯂꯩꯀꯣꯠ ꯀꯧꯕ ꯀꯨꯀꯤ ꯈꯨꯟꯗꯤ ꯌꯥꯝ ꯂꯩꯒꯟꯕꯅꯦꯕ꯫ ꯑꯗꯨꯒ ꯍꯧꯖꯤꯛ ꯅꯣꯅꯦꯒꯤꯗ ꯂꯩꯕ ꯂꯩꯀꯣꯠꯁꯤ ꯃꯩ ꯊꯥꯔꯝꯃꯦ ꯍꯥꯏꯔꯦ꯫ ꯁꯤꯒꯨꯝꯕ ꯃꯩ ꯊꯥꯅꯕꯒꯤ ꯊꯧꯗꯣꯛꯁꯤ ꯁꯨꯝ ꯂꯩꯔ ꯂꯩꯀꯥꯟꯗ ꯑꯩꯈꯣꯏꯒꯤ ꯃꯅꯤꯄꯨꯔ ꯒꯣꯔꯃꯦꯟꯅ ꯌꯦꯡꯉꯤꯕ, ꯚꯥꯔꯠ ꯁꯔꯀꯥꯔꯅ ꯀꯔꯤꯒꯤ ꯌꯦꯡ ꯂꯩꯅꯣ ꯍꯥꯏꯕ ꯄꯣꯠꯁꯤꯃ ꯑꯩꯈꯣꯏ ꯌꯥꯝ ꯀꯟꯅ ꯃꯁꯤꯃ ꯍꯥꯏꯅꯤꯡꯉꯦꯕ꯫ ꯑꯗꯨꯅ ꯃꯁꯨꯝꯕ ꯑꯩꯈꯣꯏ ꯁꯨꯃꯥꯏꯅ ꯁꯨꯝ ꯕꯣꯔꯗꯔ ꯑꯦꯔꯤꯌꯥꯗ ꯃꯤꯅ ꯂꯥꯟꯖꯜꯂꯛꯏꯁꯦ, ꯑꯇꯣꯞꯄ ꯂꯩꯕꯥꯛꯀꯤ ꯂꯥꯟꯖꯜꯂꯛꯏꯁꯦ, ꯑꯁꯤ ꯍꯥꯟꯅ ꯑꯝꯇ ꯊꯤꯡꯈꯤꯁꯦꯕ꯫ ꯃꯅꯨꯡꯒꯤꯗꯨꯅ ꯇꯣꯉꯥꯟꯕ, ꯀꯣꯟꯅ ꯑꯩꯈꯣꯏ ꯃꯅꯨꯡꯗ ꯁ꯭ꯋꯥꯏꯗ ꯈꯟꯅꯕ ꯌꯥꯕ ꯄꯣꯠꯅꯦꯕ꯫ ꯑꯗꯩ ꯀ꯭ꯔꯣꯁ ꯕꯣꯔꯗꯔ ꯇꯦꯔꯣꯔꯤꯖꯝ ꯇꯧꯔꯤꯁꯦ, ꯃꯁꯤ ꯊꯤꯡꯅꯕ ꯃꯅꯤꯄꯨꯔ ꯒꯣꯔꯃꯦꯟꯅ, ꯑꯩꯈꯣꯏ ꯁꯤꯐꯥꯏ ꯏꯅꯞ ꯁꯦꯀ꯭ꯌꯨꯔꯤꯇꯤ ꯂꯩꯖꯩ ꯀꯩꯅꯣ꯫ ꯑꯩꯈꯣꯏ ꯕꯇꯥꯂꯤꯌꯟ ꯃꯌꯥꯝ ꯂꯩꯔꯤꯁꯤꯗꯤ, IRB battalion, Manipur rifle battalion ꯃꯌꯥꯝꯁꯤ ꯂꯩꯌꯦꯕ꯫ ꯑꯗꯨ ꯍꯧꯖꯤꯛ ꯂꯩꯔꯤꯁꯦ ꯑꯩꯈꯣꯏ ꯒꯣꯔꯃꯦꯟꯗꯤ ꯂꯩꯇꯕꯗꯧꯅ ꯁꯤꯐꯥꯏ ꯏꯁꯇ꯭ꯔꯦꯡ ꯋꯥꯠꯂꯦꯅ ꯈꯟꯕꯤꯔꯝꯒꯅꯤ꯫ ꯀꯩꯒꯤꯅꯣꯗ ꯑꯟꯅꯦꯁꯦꯁꯔꯤꯗ ꯃꯔꯝ ꯆꯥꯗꯕꯗ ꯏꯁꯀꯣꯔꯠ ꯂꯣꯏ ꯄꯤꯁꯟ ꯊꯝꯃꯦꯕ ꯁꯣꯝꯗ꯫ ꯑꯗꯨꯒ ꯃꯣꯏꯒꯤ ꯕꯇꯥꯂꯤꯌꯟꯁꯤꯡꯗ ꯑꯌꯥꯝꯕꯅ ꯃꯊꯧ ꯇꯧꯍꯟꯗꯅ ꯇꯧꯒꯗꯧꯕ ꯃꯌꯥꯝꯗꯨ ꯑꯩꯈꯣꯏꯒꯤ ꯀꯔꯤ ꯀꯔꯤ ꯑꯦꯛꯖꯤꯀ꯭ꯌꯨꯇꯤꯚ ꯏꯟꯖꯤꯅꯤꯌꯥꯔꯒꯨꯝꯕ ꯗꯤꯄꯥꯔꯠꯃꯦꯟꯒꯤ ꯈꯔ ꯈꯔ ꯑꯣꯐꯤꯁꯤꯌꯦꯜ ꯑꯣꯏꯕ ꯁꯦꯟꯖꯥ ꯊꯨꯝꯖꯥ ꯇꯧꯔꯨꯕꯒꯤ ꯁꯛꯈꯪꯗꯕꯁꯤꯡꯅ ꯊ꯭ꯔꯦꯠ ꯂꯩꯌꯦꯅꯀꯣ꯫ ꯃꯣꯏꯗ ꯒꯣꯔꯃꯦꯟꯒꯤ ꯑꯣꯐꯤꯁꯤꯌꯦꯜꯁꯤꯡꯁꯦ ꯊ꯭ꯔꯦꯠ ꯂꯩꯁꯦ ꯃꯣꯏ ꯁꯦꯟꯖꯥ ꯊꯨꯝꯖꯥ ꯇꯧꯔꯨꯕꯒꯤ ꯑꯌꯥꯝꯕꯅꯦꯕ꯫ ꯑꯗꯒꯤꯗꯤ ꯑꯦꯛꯁ MLAꯒꯨꯝꯕ, ꯑꯦꯛꯁ ꯃꯤꯅꯤꯁꯇꯔꯒꯨꯝꯕꯗ ꯃꯌꯥꯝ ꯄꯤꯁꯜꯂꯒ ꯑꯩꯈꯣꯏꯅ ꯁ꯭ꯋꯥꯏꯗ ꯑꯩꯈꯣꯏ ꯐꯦꯁꯟꯗ ꯏꯁꯀꯣꯔꯠ ꯂꯧꯅꯕ ꯃꯌꯥꯝ ꯂꯩꯔꯦꯕ ꯃꯅꯤꯄꯨꯔꯗ ꯍꯧꯖꯤꯛ꯫ ꯑꯦꯛꯁ MLAꯁꯤꯡꯁꯤꯅ ꯄꯕ꯭ꯂꯤꯛ ꯂꯤꯗꯔꯅꯤꯗꯅ ꯃꯣꯏꯁꯦ, ꯄꯕ꯭ꯂꯤꯛꯀꯤ ꯑꯦꯛꯁ ꯃꯤꯅꯤꯁꯇꯔꯒꯁꯦ, ꯃꯤꯅꯤꯁꯇꯔ ꯑꯣꯏꯔꯝꯕ, ꯑꯗꯒꯤꯗꯤ MLA ꯑꯣꯏꯔꯝꯕ, ꯃꯊꯪꯁꯨ ꯚꯣꯠ ꯂꯦꯞꯀꯅꯤ ꯍꯥꯏꯕ ꯃꯌꯥꯝꯁꯦ ꯄꯕ꯭ꯂꯤꯛꯀꯤ ꯂꯤꯗꯔ ꯑꯣꯏꯒꯦ, ꯄꯕ꯭ꯂꯤꯛꯀꯤ ꯃꯤꯅꯦ ꯍꯥꯏꯅꯦꯕ꯫ ꯁꯤꯗꯩꯗ ꯏꯁꯀꯣꯔꯠ ꯄꯤꯔꯤꯁꯦ, ꯏꯁꯀꯣꯔꯠ ꯂꯧꯔꯤꯁꯦ ꯀꯩꯒꯤꯅꯣ? ꯐꯦꯁꯟꯗ ꯂꯧꯔꯤ ꯅꯠꯇ꯭ꯔꯣ? ꯐꯦꯁꯟꯗ ꯄꯤꯅꯩ ꯅꯠꯇ꯭ꯔꯕ? ꯁꯤꯒꯨꯝꯕ ꯃꯌꯥꯝꯁꯦ ꯏꯁꯀꯣꯔꯠꯁꯤꯡꯁꯦ ꯂꯧꯔꯕ, ꯑꯗꯩ ꯍꯧꯖꯤꯛ ꯍꯧꯖꯤꯛ MLA ꯑꯣꯏꯔꯤꯕ, ꯃꯟꯇ꯭ꯔꯤ ꯑꯣꯏꯕꯁꯤꯡꯗ ꯂꯩꯔꯤꯕ, ꯄꯤꯔꯤꯕ ꯏꯁꯀꯣꯔꯠꯁꯤꯡꯁꯦ ꯃꯁꯤꯡ ꯍꯟꯊꯍꯜꯂꯒ ꯑꯩꯈꯣꯏꯒꯤ ꯑꯥꯗ ꯁꯦꯟꯇ꯭ꯔꯦꯜ ꯐꯣꯔꯁꯁꯤꯡꯁꯦ ꯑꯩꯈꯣꯏ ꯃꯌꯥꯝꯅ, ꯃꯅꯤꯄꯨꯔꯒꯤ ꯃꯤꯌꯥꯝꯅ ꯊꯥꯖꯗ꯭ꯔꯦ ꯍꯥꯏꯕꯅꯤꯅꯀꯣ, ꯑꯩꯈꯣꯏꯒꯤ ꯂꯩꯖꯔꯤꯕꯁꯤꯡ ꯍꯥꯟꯅ ꯉꯥꯛꯇꯅ ꯌꯦꯡꯕ ꯀꯩ ꯀꯥꯏꯒꯦꯕ? ꯁꯤꯒꯤ ꯀꯩꯅꯣ ꯕꯇꯥꯂꯤꯌꯟ ꯀꯔꯤꯒꯤ ꯃꯁꯤꯡ ꯋꯥꯠꯇꯣꯏꯅꯣꯕ? ꯍꯧꯖꯤꯛꯁꯦ ꯀꯩꯅꯣꯅꯦ, ꯕ꯭ꯂꯦꯝ ꯒꯦꯝꯗ ꯀꯩꯅꯣꯅꯁꯨ, ꯀꯨꯀꯤꯅꯁꯨ ꯑꯌꯥꯝꯕ ꯕ꯭ꯂꯦꯝ ꯒꯦꯝꯁꯦ ꯁꯥꯟꯅꯔꯤꯑꯕ꯫ ꯃꯣꯏꯅ ꯏꯇꯠ ꯇꯠꯇꯅ ꯍꯥꯏꯁꯤ NSCN-IMꯒ ZUF ꯀꯥꯝꯁꯣꯡ ꯒ꯭ꯔꯨꯞꯀꯁꯤ ꯌꯥꯝ ꯇꯣꯏ ꯇꯣꯏ ꯄꯜꯂꯦ ꯃꯃꯤꯡꯁꯦ ꯃꯣꯏꯅꯀꯣ꯫ ꯑꯗꯨ ꯁꯣꯝꯗ ꯅꯥꯒꯥꯒꯤꯗꯤ ꯅꯥꯒꯥꯒꯤ ꯚꯤꯂꯦꯖ, ꯑꯩꯈꯣꯏꯒꯤ ꯚꯣꯂꯟꯇꯤꯌꯥꯔꯒ ꯍꯥꯏꯒꯗ꯭ꯔꯥ, ꯚꯤꯂꯦꯖ ꯒꯥꯔꯗꯀ ꯍꯥꯏꯗꯅ ꯃꯣꯏꯅ ꯇꯧꯅꯖꯕꯅꯦ ꯑꯗꯨꯝ ꯍꯥꯏꯔꯤꯕꯀꯣ꯫ ꯑꯗꯨꯗ ꯉꯁꯥꯏꯒꯤ ꯍꯥꯏꯔꯤꯕ ꯖꯒꯥꯁꯤꯡꯗ ꯍꯧꯖꯤꯛꯀꯤ ꯃꯣꯏꯅ ꯍꯥꯟꯅ ꯅꯥꯝꯂꯤ, ꯋꯥꯡꯂꯤ, ꯖꯦꯠ ꯆꯣꯔꯣꯒ ꯍꯥꯏꯔꯤꯕ, ꯑꯗꯩ ꯉꯔꯥꯡꯒꯤꯅ ꯀꯩꯅꯣꯒꯤ ꯀꯣꯡꯈꯥꯝ ꯊꯥꯅꯥꯒ ꯁꯝꯆꯥꯔꯣꯛ ꯁꯤꯗ NSCN-IMꯒ ꯀꯩꯒꯨꯝꯕ ꯂꯩꯇꯥꯔꯗꯤ ꯃꯁꯤ ꯃꯣꯏ ꯃꯩ ꯊꯥ ꯉꯝꯃꯣꯏꯕ꯫ ꯍꯣꯏ, NSCN-IMꯒꯤ ꯃꯣꯏꯅ ꯈꯨꯗꯝ ꯌꯥꯎꯗꯅ ꯉꯥꯡꯅꯕꯁꯤꯁꯨ ꯌꯥꯝ ꯂꯨꯕ ꯄꯣꯠ ꯑꯃꯅꯦꯕ꯫ ꯃꯣꯏ ꯅꯥꯒꯥꯒꯤꯗꯤ ꯚꯣꯂꯟꯇꯤꯌꯥꯔ ꯁꯦꯝꯒꯠꯆꯔꯦ ꯍꯥꯏꯖꯕꯅꯦ, ꯃꯣꯏ ꯈꯨꯟ ꯉꯥꯛꯅꯕ ꯁꯦꯝꯖꯩ, ꯃꯣꯏꯒ ꯇꯧꯅꯖꯕꯅꯦ ꯍꯥꯏꯕꯅꯦꯕ ꯃꯣꯏꯅ ꯅꯥꯒꯥꯁꯤꯡꯅ ꯍꯥꯏꯁꯦ꯫ ꯑꯗꯨꯅ ꯃꯣꯏꯒꯤ ꯕ꯭ꯂꯦꯝꯗ, ꯍꯥꯏꯗꯤ ꯀꯨꯀꯤꯅ ꯇꯧꯕ ꯆꯥꯔꯖꯅꯤꯀꯣ, ꯒꯣꯔꯃꯦꯟꯅ ꯑꯣꯐꯤꯁꯤꯌꯦꯜ ꯑꯣꯏꯅ ꯁꯤ ꯊꯥꯔꯤꯁꯤ, ꯍꯥꯏꯔꯤꯕ ꯀꯨꯀꯤꯒꯤ ꯈꯨꯟ ꯚꯤꯂꯦꯖꯁꯤꯡꯁꯤ ꯃꯩ ꯊꯥꯏꯁꯤꯅ NSCN-IMꯅ ꯊꯥꯕꯅꯤ, ꯅꯠꯇ꯭ꯔꯒ ꯀꯥꯝꯁꯣꯡ ꯀꯥꯡꯕꯨꯅ ZUFꯀꯤ ꯊꯥꯕꯅꯤ ꯀꯥꯏꯅ ꯒꯣꯔꯃꯦꯟꯅ ꯂꯥꯎꯊꯣꯛꯑꯒꯗꯤ ꯑꯩꯈꯣꯏꯅ ꯅꯩꯅꯕꯁꯤ ꯃꯄꯨꯡ ꯐꯥꯅꯦꯕ꯫ ꯑꯗꯨ ꯂꯥꯎꯊꯣꯛꯇꯦꯕ꯫ ꯑꯗꯨꯒ ꯁꯣꯝꯒꯤꯗꯤ ꯕꯔꯃꯥꯔꯣꯝꯗꯒꯤꯗꯤ KNF-Bꯅ ꯇꯧꯕꯅꯦ ꯍꯥꯏꯁꯤ ꯒꯣꯔꯃꯦꯟꯅ ꯑꯗꯨꯝ ꯈꯪꯉꯦ꯫ ꯑꯗꯒꯤ ꯃꯣꯏ ꯅꯍꯥꯟꯃꯨꯛ ꯃꯤ ꯐꯥꯗꯣꯛ ꯐꯥꯖꯤꯟ ꯇꯧꯕꯗ, ꯊꯥꯗꯣꯛꯅꯕꯒꯤꯗ ꯑꯥꯔꯃꯤꯅ ꯇꯧꯕꯗ KNF-Bꯗꯒꯤ ꯃꯈꯨꯠꯇꯒꯤ ꯐꯪꯉꯦꯒ ꯍꯥꯏꯕ ꯄꯣꯠꯇꯨꯃ ꯂꯩꯅꯔꯕꯅꯤꯅ ꯁꯤꯃꯗꯤ ꯃꯌꯦꯛ ꯁꯦꯡꯉꯦꯕ꯫ ꯑꯗꯨꯗꯨꯅ ꯍꯧꯖꯤꯛꯇꯤ ꯂꯩꯔꯤꯕ ꯄꯣꯠ ꯃꯌꯥꯝꯁꯤꯗꯤ ꯄꯣꯠ ꯑꯅꯤꯁꯦ ꯈꯔ ꯈꯦꯠꯅꯩꯌꯦꯕ꯫ ꯃꯅꯨꯡꯒꯤ ꯑꯃ, ꯃꯄꯥꯟꯒꯤ ꯑꯃ ꯌꯥꯎꯔꯤꯑꯕ꯫ NSCN-IM ꯑꯁꯤ ꯏꯟꯗꯤꯌꯥ ꯃꯅꯨꯡꯒꯤ ꯂꯥꯜꯍꯧꯕꯅꯦ꯫ ꯃꯣꯏꯅ ꯀꯩꯒꯨꯝꯕ ꯑꯗꯨ ꯌꯥꯎꯔꯦꯅ ꯍꯥꯏ ꯇꯥꯔꯁꯨꯀꯣ, ZUFꯁꯤ ꯍꯥꯏ ꯇꯥꯔꯁꯨ ꯏꯟꯗꯤꯌꯥ ꯃꯅꯨꯡꯒꯤꯅꯦꯕ꯫ ꯏꯟꯗꯤꯌꯥ ꯃꯅꯨꯡꯒꯤ ꯅꯠꯇꯕ ꯑꯁꯣꯝꯒꯤ ꯕꯔꯃꯥꯒꯤ ꯌꯥꯎꯕꯒꯤ ꯀꯣꯏꯁꯟꯗꯨꯅꯦꯕ ꯑꯩꯈꯣꯏꯅ ꯂꯥꯛꯏꯁꯦ꯫ KNF-Bꯁꯤ ꯌꯥꯎꯔꯀꯥꯟꯗꯗꯤ ꯑꯁꯤꯒꯤ ꯄꯥꯔꯠꯁꯤꯃꯗꯤ ꯍꯥꯟꯅ ꯈꯥꯏꯗꯣꯛꯀꯗꯕꯅꯦꯕ꯫ ꯁ꯭ꯋꯥꯏꯗ ꯈꯟꯅꯕꯁꯤꯅ ꯃꯅꯨꯡꯒꯤ ꯈꯟꯅꯕꯒꯤ ꯈꯥꯝꯕ ꯑꯃ, ꯃꯄꯥꯟꯗꯒꯤ ꯆꯪꯉꯛꯄꯒꯤ ꯌꯥꯎꯁꯤꯜꯂꯛꯄ ꯑꯃ, ꯈꯨꯠ ꯌꯥꯎꯁꯤꯜꯂꯛꯄꯁꯦ, ꯃꯁꯤꯗꯤ ꯏꯟꯗꯤꯌꯥ ꯒꯣꯔꯃꯦꯟꯅ ꯄꯣꯠ ꯑꯅꯤꯁꯤ ꯁꯦꯒ꯭ꯔꯤꯒꯦꯠ ꯇꯧꯒꯗꯕꯅꯦꯕ꯫ ꯈꯥꯏꯗꯣꯛꯅꯔꯀꯥꯟꯗ ꯄꯣꯠ ꯑꯅꯤꯁꯤ ꯇꯣꯉꯥꯟ ꯇꯣꯉꯥꯟꯅ ꯑꯩꯈꯣꯏꯒꯤ ꯗꯤꯐ꯭ꯔꯦꯟꯠꯂꯤ ꯃꯁꯤꯒꯤ ꯇ꯭ꯔꯤꯠꯃꯦꯟꯁꯤ ꯇꯣꯉꯥꯟ ꯇꯧꯒꯗꯕꯅꯦꯕ꯫ KNF-Bꯅ ꯌꯨꯝ ꯃꯩ ꯊꯥꯕꯁꯤꯗꯤ ꯑꯦꯛꯁꯇꯔꯅꯦꯜ ꯑꯦꯒ꯭ꯔꯦꯁꯟ ꯑꯃ ꯑꯣꯏꯅ ꯂꯧꯕ ꯌꯥꯔꯦ꯫ ꯑꯦꯛꯁꯇꯔꯅꯦꯜ ꯑꯦꯒ꯭ꯔꯦꯁꯟ ꯅꯠꯇ꯭ꯔꯁꯨ ꯀ꯭ꯔꯣꯁ ꯕꯣꯔꯗꯔ ꯇꯦꯔꯣꯔꯤꯖꯝꯅꯦꯕꯀꯣ꯫ ꯃꯣꯏꯒꯤ ꯑꯥꯏꯟꯒꯤ ꯃꯤꯠꯌꯦꯡꯗ ꯏꯁꯇꯔꯟ ꯑꯦꯒ꯭ꯔꯦꯁꯟꯁꯤ ꯑꯗꯨꯅꯦ ꯑꯗꯥꯅꯦ ꯇꯔꯃꯤꯅꯣꯂꯣꯖꯤ ꯌꯥꯝ ꯂꯩꯕꯅꯤꯅ, ꯑꯗꯨꯒꯤ ꯗꯤꯒ꯭ꯔꯤꯗꯨꯗꯤ, ꯑꯗꯨꯒꯤ ꯀꯩꯅꯣꯗꯨꯗꯤ ꯀ꯭ꯔꯥꯏꯇꯦꯔꯤꯌꯥ ꯐꯥꯎꯗꯤ ꯁꯨꯗꯦ ꯈꯣꯠꯇꯦꯅ ꯒꯣꯔꯃꯦꯟ ꯑꯣꯐ ꯏꯟꯗꯤꯌꯥꯅ ꯅꯠꯇ꯭ꯔꯒ ꯃꯅꯤꯄꯨꯔꯒꯤ ꯒꯣꯔꯃꯦꯟꯅ ꯈꯨꯝꯃꯛꯄ ꯌꯥꯏ꯫ ꯃꯃꯥꯡꯗꯁꯨ ꯈꯨꯝꯈ꯭ꯔꯦꯗꯅ ꯀꯩꯅꯣꯅꯀꯣ, ꯍꯣꯝ ꯃꯤꯅꯤꯁꯇꯔꯅ ꯀꯩꯅꯣ ꯑꯦꯛꯁꯇꯔꯅꯦꯜ ꯑꯦꯒ꯭ꯔꯦꯁꯟꯒꯤ ꯈꯨꯗꯝꯃꯛꯇꯤ ꯐꯪꯗꯦꯅ ꯍꯥꯏꯗꯣ꯫ ꯑꯗꯨ ꯏꯆꯝ ꯆꯝꯕ ꯁꯤꯝꯄꯜ ꯃꯤꯅꯤꯡꯗ ꯃꯌꯥꯝꯅ ꯍꯥꯏꯁꯤ ꯃꯄꯥꯟ ꯂꯝꯗꯒꯤ ꯂꯥꯟꯗꯥꯔꯛꯄꯒꯤ ꯚꯥꯞꯇꯨꯅꯦꯕ꯫ ꯍꯣꯏ, ꯕꯔꯃꯥꯒꯤ ꯁꯔꯀꯥꯔꯅ ꯂꯥꯟꯗꯥꯔꯛꯄ ꯑꯣꯏꯒꯦꯔꯥ, ꯕꯔꯃꯥꯒꯤ ꯂꯥꯜꯍꯧꯕꯅ ꯁꯟꯗꯥꯔꯛꯀꯦꯔꯥ, ꯑꯃꯕꯨꯗꯤ ꯇꯧꯔꯦ, ꯑꯃꯗꯤ ꯁꯤꯗ ꯌꯨꯝ ꯃꯩ ꯊꯥꯔꯦꯗꯅꯀꯣ꯫ ꯑꯗ ꯍꯧꯖꯤꯛꯀꯤ ꯂꯥꯛꯏꯕ ꯄꯣꯠ ꯃꯌꯥꯝꯁꯤ KNF-B ꯌꯥꯎꯕꯒꯤ ꯀꯣꯏꯁꯟꯁꯤꯅꯦꯕ ꯌꯥꯝ ꯂꯨꯔꯤꯁꯦ꯫ ꯁꯤꯒꯤ ꯄꯣꯠꯁꯤꯅꯦꯕ꯫ ꯁ꯭ꯋꯥꯏꯗ ꯃꯩ ꯊꯥꯅꯕꯗꯨꯗꯤ ꯑꯩꯈꯣꯏ ꯃꯅꯨꯡꯒꯤ ꯁꯥꯎꯅꯔꯕꯅꯤꯅ ꯈꯔ ꯃꯩ ꯊꯥꯅꯔꯦꯀꯣ꯫ ꯃꯩ ꯊꯥꯅꯔꯕꯅꯤꯅ ꯑꯃꯒ ꯑꯃꯒ ꯁꯤꯅ ꯆꯨꯝꯃꯤ, ꯁꯤꯅ ꯂꯥꯜꯂꯤ ꯍꯥꯏꯕꯗꯨꯅ ꯀꯣꯟꯅꯒꯤ ꯂꯥꯛꯀꯗꯣꯏꯅꯦꯕ꯫ ꯃꯩ ꯊꯥꯅꯕꯒꯤ ꯀꯣꯏꯁꯟꯗ ꯑꯩꯈꯣꯏꯅ ꯍꯧꯖꯤꯛ ꯍꯥꯏꯖꯩꯁꯤꯗꯤ ꯃ꯭ꯌꯥꯟꯃꯥꯔꯗ ꯆꯪꯉꯒ KNF-B ꯌꯥꯎꯔꯒ ꯁꯤ ꯊꯥꯔꯛꯄꯁꯤꯗ ꯚꯥꯔꯠ ꯁꯔꯀꯥꯔꯅ ꯀꯩꯗꯧꯕꯩ ꯇꯨꯃꯤꯟ ꯂꯩꯅꯣ ꯍꯥꯏꯕꯅꯦꯕ꯫ ꯑꯗꯩ ꯃꯅꯤꯄꯨꯔ ꯒꯣꯔꯃꯦꯟꯅ ꯁꯤꯗ ꯃꯇꯦꯡ ꯄꯨꯊꯣꯛꯇ꯭ꯔꯤꯁꯦ ꯀꯔꯤꯒꯤꯅꯣ ꯍꯥꯏꯕ ꯑꯃ ꯊꯣꯛꯄꯗ ꯍꯥꯏꯒ ꯇꯥꯔꯦ꯫ ꯗꯤꯜꯂꯤ ꯌꯧꯅꯕ ꯌꯥꯔꯦ ꯉꯁꯥꯏꯅ꯫ ꯉꯔꯥꯡꯅ ꯌꯧꯅꯕ ꯌꯥꯔꯦꯀꯣ꯫ ꯉꯔꯥꯡ ꯃꯩ ꯊꯥꯅꯕꯗ ꯃꯅꯤꯄꯨꯔꯒꯤ ꯑꯈꯟꯅꯕ ꯇꯤꯝ ꯑꯃ, ꯑꯩꯈꯣꯏꯒꯤ ꯑꯣꯐꯤꯁꯤꯌꯦꯜ ꯇꯤꯝ ꯑꯃ, ꯍꯣꯝꯒꯤ ꯑꯣꯏꯕ ꯌꯥꯏ, ꯅꯠꯇ꯭ꯔꯒ MLAꯒꯤ ꯇꯤꯝ ꯑꯃ ꯑꯣꯏꯕ ꯌꯥꯏꯀꯣ, ꯒꯣꯔꯃꯦꯟꯒꯤ ꯇꯤꯝ ꯑꯃ ꯊꯥꯔꯒ ꯁꯨꯃꯥꯏ ꯁꯨꯃꯥꯏꯅ ꯇꯧꯔꯦ, KNF-B ꯑꯁꯣꯝꯗ ꯌꯥꯎꯅ ꯂꯥꯟꯗꯥ ꯁꯜꯂꯛꯄꯒꯤ ꯐꯤꯕꯝ ꯌꯥꯎꯔꯦ, ꯃꯁꯤ ꯀꯃꯥꯏꯅ ꯇꯧꯁꯤꯒꯦ ꯍꯥꯏꯕꯅꯆꯤꯡꯕꯗꯨ ꯃꯗꯨꯒꯤ ꯇꯥꯡꯀꯛꯇꯨ ꯌꯧꯅ ꯒꯣꯔꯃꯦꯟꯅ, ꯃꯅꯤꯄꯨꯔ ꯒꯣꯔꯃꯦꯟꯅ ꯃꯗꯨꯒꯤ ꯏꯅꯤꯁꯤꯌꯦꯇꯤꯞ ꯂꯧꯗ꯭ꯔꯤꯁꯦ ꯀꯔꯤꯒꯤꯅꯣ ꯍꯥꯏꯕꯅꯦꯕ꯫ ꯃꯅꯨꯡꯒꯤ ꯈꯟꯅꯕꯗꯨꯅ ꯁꯤꯗ ꯑꯩꯈꯣꯏ ꯃꯁꯦꯟꯒꯤ ꯋꯥꯔꯤ ꯑꯃ ꯁꯥꯟꯅꯔꯒ ꯁꯤꯗ ꯁꯤꯒꯤꯅ ꯁꯤꯒꯤ ꯑꯦꯔꯦꯟꯖꯃꯦꯟ, ꯁꯦꯀꯨꯔꯤꯇꯤ ꯑꯦꯔꯦꯟꯖꯃꯦꯟ ꯑꯃ ꯇꯧꯒꯗꯕꯅꯤꯗꯅ꯫ ꯁꯤꯒꯤ ꯄꯣꯠꯇꯨꯒꯤ ꯃꯇꯨꯡ ꯏꯟꯅ ꯒꯣꯔꯃꯦꯟ ꯑꯣꯐ ꯏꯟꯗꯤꯌꯥꯅ ꯇꯧꯐꯝ ꯊꯣꯛꯄꯗꯣ꯫ ꯄꯍꯜꯒꯥꯝ ꯇꯦꯔꯣꯔꯤꯁ ꯑꯦꯇꯦꯛ ꯇꯧꯕꯗ ꯒꯣꯔꯃꯦꯟ ꯑꯣꯐ ꯏꯟꯗꯤꯌꯥꯅ ꯀ꯭ꯔꯣꯁ ꯕꯣꯔꯗꯔ ꯂꯥꯟꯊꯣꯛꯑꯒ ꯊꯣꯝꯃꯤꯗꯨꯗꯤ, ꯀꯩꯅꯣꯒꯤ, ꯑꯩꯈꯣꯏꯒꯤ ꯇꯦꯔꯣꯔꯤꯁꯁꯤꯡꯒꯤ ꯂꯩꯐꯝ ꯍꯥꯏꯗ ꯑꯥꯎꯠ ꯃꯌꯥꯝ ꯊꯨꯒꯥꯏꯗꯅ ꯈꯣꯠꯇꯅ ꯇꯧꯔꯤꯗꯨꯗꯤ꯫ ꯍꯥꯏꯗꯤ ꯄꯍꯜꯒꯥꯝꯗ ꯀꯩꯅꯣꯅ, ꯄꯥꯀꯤꯁꯇꯥꯟꯒꯤ ꯕꯦꯛ ꯇꯧꯕ ꯇꯦꯔꯣꯔꯤꯁꯁꯤꯡꯅ ꯑꯩꯈꯣꯏ ꯑꯦꯇꯦꯛ ꯇꯧꯔꯝꯃꯦ ꯍꯥꯏꯕꯒꯤ ꯄꯥꯎꯈꯨꯝꯗꯅꯦꯕ ꯄꯥꯀꯤꯁꯇꯥꯟꯒꯤ ꯕꯥꯎꯟꯗꯔꯤꯗ ꯄꯥꯀꯤꯁꯇꯥꯟꯒꯤ ꯉꯝꯈꯩ ꯂꯥꯟꯖꯜꯂꯒ ꯏꯟꯗꯤꯌꯥ ꯒꯣꯔꯃꯦꯟ ꯊꯣꯝꯃꯨꯏꯗꯨꯅꯦꯕ꯫ ꯁꯨꯃꯥꯏꯅ KNF-Bꯅ ꯁꯣꯝꯗ ꯂꯥꯟꯖꯜꯂꯝꯃꯤ, KNF-Bꯗꯨ ꯑꯩꯈꯣꯏ ꯃ꯭ꯌꯥꯟꯃꯥꯔꯒꯤ ꯕꯣꯔꯗꯔ ꯂꯥꯟꯖꯜꯂ ꯇꯥꯟꯅꯔꯒ ꯊꯣꯝꯕ ꯇꯥꯔꯦꯗꯅ꯫ ꯃꯔꯝꯗꯤ ꯃꯥꯅ ꯁꯣꯝꯗ ꯃꯤꯒꯤ ꯊꯕꯛꯇ ꯌꯥꯎꯔꯤꯅꯤ, ꯃꯥ ꯀꯩꯒꯤ ꯌꯥꯎꯕꯤꯔꯤꯅꯣꯕ? ꯃꯥꯅ ꯍꯣꯏ ꯑꯥꯗꯒꯤ ꯅꯣꯡꯃꯩ ꯄꯤꯔꯛꯄ, ꯇ꯭ꯔꯦꯅꯤꯡ ꯄꯤꯔꯛꯄ, ꯃꯔꯨ ꯄꯤꯔꯛꯄ, ꯀꯔꯤ ꯑꯇꯩ ꯑꯇꯩ ꯂꯥꯟꯅ ꯆꯪꯕ ꯃꯆꯥ ꯃꯊꯨꯝ ꯄꯤꯁꯜꯂꯛꯑꯦ ꯍꯥꯏꯕꯗꯨꯅ ꯑꯃꯅꯤꯀꯣ꯫ ꯃꯁꯥ ꯗꯥꯏꯔꯦꯛ ꯏꯟꯚꯣꯜꯚꯃꯦꯟ ꯌꯥꯎꯔꯒ ꯗꯥꯏꯔꯦꯛ ꯃꯤꯒꯤ ꯑꯩꯈꯣꯏꯒꯤ ꯁꯣꯏꯜꯗ ꯃꯈꯣꯡ ꯆꯪꯁꯤꯜꯂꯒ ꯑꯩꯈꯣꯏ ꯇꯦꯔꯤꯇꯣꯔꯤꯗ ꯃꯅꯤꯄꯨꯔꯗ ꯏꯟꯗꯤꯌꯥꯗ ꯆꯪꯉꯒ ꯏꯟꯗꯤꯌꯥꯒꯤ ꯂꯩꯔꯤꯕ ꯃꯤ ꯌꯨꯝ ꯃꯩ ꯊꯥꯕꯁꯦ, ꯅꯥꯒꯥꯒꯤ ꯀꯨꯀꯤꯒꯤ ꯑꯝꯇ ꯇꯣꯛꯈꯤꯁꯦꯕ, ꯁ꯭ꯋꯥꯏꯗ ꯃꯩꯇꯩꯒꯤ ꯑꯗꯨꯒꯤ ꯑꯗꯥꯏ ꯇꯣꯛꯈꯤꯁꯦꯕ꯫ ꯏꯟꯗꯤꯌꯥꯗ ꯂꯩꯕ ꯏꯟꯗꯤꯌꯥꯒꯤ ꯁꯤꯇꯤꯖꯦꯟ ꯈꯔꯒꯤ ꯌꯨꯝꯁꯦ ꯕꯔꯃꯥꯒꯤ ꯂꯥꯜꯍꯧꯕ ꯀꯥꯡꯕꯨꯅ ꯏꯟꯗꯤꯌꯥ ꯃꯅꯨꯡꯗ ꯆꯪꯁꯤꯜꯂꯒ ꯃꯩ ꯊꯥꯔꯛꯑꯦꯕ꯫ ꯑꯗꯨ ꯁꯤꯗ ꯒꯣꯔꯃꯦꯟꯅ ꯏꯟꯗꯤꯌꯥꯅ ꯌꯦꯡꯗ ꯇꯥꯔꯗꯤ ꯄꯥꯀꯤꯁꯇꯥꯟꯅ ꯏꯟꯗꯤꯌꯥꯗ ꯆꯪꯉꯒ ꯇꯧ ꯇꯥꯔꯁꯨ ꯑꯗꯨꯝ ꯌꯥꯕ ꯇꯥꯕ꯭ꯔꯥꯕ ꯑꯩꯈꯣꯏꯁꯦ? ꯑꯗꯒꯤꯗꯤ ꯕꯪꯒ꯭ꯂꯥꯗꯦꯁꯅ ꯆꯪꯉꯁꯨ ꯌꯥꯗꯦ, ꯆꯩꯅꯥꯅ ꯇꯧꯔꯁꯨ ꯌꯥꯗꯣꯔꯤꯕ꯭ꯔꯥ ꯍꯥꯏꯕꯒꯤ ꯋꯥꯍꯪꯗꯨꯅꯤꯗ ꯑꯩꯈꯣꯏꯅ ꯍꯧꯖꯤꯛ ꯂꯥꯛꯏ ꯋꯥꯐꯝꯗꯤ, ꯑꯗꯨꯒꯤ ꯋꯥꯐꯝꯗꯨꯅꯤꯗ꯫